ꯅꯣꯡꯁꯨ ꯌꯥꯝ ꯀꯟꯅ ꯇꯥꯔꯤ ꯂꯧꯕꯨꯛꯇ ꯂꯧ ꯁꯦꯝꯂꯤꯕ ꯅꯨꯄꯤꯁꯤꯡꯁꯨ ꯅꯣꯡ ꯃꯔꯛꯇꯨꯗ ꯀꯟꯅ ꯂꯧ ꯂꯤꯡꯏ ꯃꯣꯏ ꯃꯌꯥꯝꯗꯨꯗꯒꯤ ꯈꯔ ꯑꯍꯟ ꯑꯃꯅ ꯏꯆꯥꯁꯥ ꯅꯣꯡꯁꯤ ꯌꯥꯝ ꯀꯟꯅ ꯇꯥꯁꯤꯜꯂꯛꯏ ꯂꯧꯁꯪꯗ ꯉꯥꯏꯍꯥꯛꯇ ꯂꯩꯔꯨꯁꯤ ꯂꯥꯎꯁꯦ ꯂꯤꯡꯕꯁꯨ ꯌꯥꯗ꯭ꯔꯦ ꯅꯣꯡꯁꯤ ꯀꯟꯃꯟꯈ꯭ꯔꯦ ꯁꯈꯤꯅ ꯍꯣꯏꯅꯦ ꯅꯣꯡꯁꯤ ꯀꯟꯃꯟꯈ꯭ꯔꯦ ꯉꯥꯏꯍꯥꯛ ꯂꯩꯔꯨꯔꯁꯤ ꯍꯥꯏꯔꯒ ꯅꯨꯄꯤꯁꯤꯡꯗꯨ ꯂꯧꯁꯪꯗ ꯂꯣꯏꯅ ꯂꯥꯛꯑꯒ ꯅꯣꯡ ꯇꯨꯞꯄꯤ ꯉꯥꯏꯍꯥꯛ ꯂꯩꯔꯒ ꯅꯣꯡꯗꯨꯁꯨ ꯈꯔ ꯄꯥꯊꯔꯛꯂꯤ ꯅꯨꯄꯤꯁꯤꯡꯗꯣ ꯑꯃꯨꯛ ꯊꯣꯛꯂꯛꯑꯒ ꯂꯧ ꯂꯤꯡꯕ ꯍꯧꯔꯦ खरा अहन ओइबी नुपी अदुना इसिंग सेमती याउद्रेने लौ लिंगबदुदा याउबी लेसाबी अदुदा ओनसिलअगा निंगोल इसिंग सेमती याउद्रे अदुना इचाना खरा खोंग यांगबदु थोइ इसिंग से नंगना खरा अमता लौरुरो लाओ निंगोलना ओइ मामो हाइरगा बोतलदु पाइरगा चटख्रे अदुगा निंगोलना चटखिबदु येंगलगा सखीना ꯑꯩꯗꯤ ꯅꯤꯡꯒꯣꯜꯁꯦ ꯅꯨꯡꯁꯤꯈ꯭ꯔꯦ ꯏꯇꯞ ꯇꯞꯄꯗꯅ ꯅꯨꯄꯤ ꯑꯃꯅ ꯅꯤꯡꯒꯣꯜꯁꯤꯗꯤ ꯅꯨꯡꯁꯤꯅꯦ ꯃꯣꯏꯒꯤ ꯃꯧꯗꯣ ꯂꯥꯛꯄꯗꯒꯤ ꯃꯌꯥꯝꯕꯗꯣ ꯃꯆꯟꯁꯤ ꯌꯦꯡꯈꯤꯗ꯭ꯔꯦ ꯁꯈꯤꯅ ꯃꯥꯒꯤ ꯃꯌꯥꯝꯕꯗꯣ ꯌꯥꯝ ꯐꯔꯝꯕꯅꯦ ꯅꯨꯄꯤ ꯍꯦꯛ ꯊꯤꯈꯤꯕꯗꯒꯤ ꯀꯩꯅꯣꯝ ꯇꯧꯈ꯭ꯔꯦ ꯃꯆꯟꯁꯤ ꯌꯥꯝ ꯂꯨꯅ ꯇꯧꯔꯝꯕꯅꯦ ꯅꯨꯄꯤꯗꯣ ꯉꯝꯗꯤ ꯉꯝꯈ꯭ꯔꯤꯗ ꯑꯗꯨꯛ ꯅꯨꯡꯁꯤꯅꯅ ꯂꯩꯔꯝꯕ ꯃꯆꯤꯟ ꯃꯅꯥꯎꯁꯦ ꯍꯦꯛ ꯇꯣꯀꯥꯏ ꯇꯥꯍꯜꯂꯦ नुपी अदुनमु मयाम्बदुसु नुपीना दुम ngमख्रे मचनसे खंद्रे मचन नुपीसिना लौसुदना तौरिसे कैसु हाइदा माले सखीना कैसु हाइदे हलकपगा मोइना फम लेरने अंगांगसिनामु थबै खांग लोइसिलगने चाक इसिंग अमु थोंगलगा चारुदोइने नुपी अदुना ओंथोकना मराइबक थीख्रेदा इचासे अखोइना nganगुबसु यादा मतेंग पांगबसु ngमदा मोइना वारी सानरिङैदुदा निंगोल लाइ अदुगा इसिंदु थमलगा लौ सेमलिदु अमुक याउसिलाई सखी निंगोल द ओनसिलगा निंगोल नंगबु वाब्रने निंगोल ना वादे द इने सखीना वारदिंग हक फमदो ओ इचासिदे निंगोल नोफेट तौना नेने सिदे हाइरगा वारी सा सादना लौ लिंबा अमुक हौरे सोमदना लेमना नोंग ताग्रा कानसिदा कदाइदा चटके हाइनो नंगबो ग्रीशनना नोंग हांग्रसिदि कैनो मी असाइबकतो चटलुगे तौने लेमना मु असाइबक ओइरदे गाड़ी पुदबि चटलो मा गाड़ी पुदबि कैदो चटलो हाइनो नखोंगना चटलो ग्रीशना कमायना खोंग चतोइनो लेमनमु ओहो अदुदि कोकनेक चलो अस मा वाथिंगांग लेरनो थेंगे हाइबा लेमना गाड़ी मचादा चतोइ ओइरदि चटखिबा यारोय नोंग ताखिबगी लंबिना लंबि अदुना चटके हाइरदि अचौबसे पुरगा चलो ग्रीशनमु अस अखोई मागा ngang ngam japote oi chatlage se kana kana chatoino tom thinga chatoine mi ngasai na ngai leiri haibane somdana gari achobada chatluga mucha da chatluga haina leiri ngai ma sawbana mai horamane leimana ngasai na achobada chatlo haibado sat yaredi kuigidra grishanna yare ai chacha horage makha tadringai sida लेमनमु ngaikone machagi manakta changlaga manam nambire aduga phajana chatluko gari ga do yeng dana thau pangtheng thenglakano napa halaktringaida ko bhaptana se grishan nokfet tawna oi chalukhi ge darling hairaga gari thauduna thokre grishan masak matauda awatpa amatta leite कुचु ngawि मी वांग जावे मंगोंदा अथीबा हाइबदो अमत्ता पुथोकपम लेते लेमा मचाना चटखिबदो नो अगा येंगहवे ग्रीसन गाड़ी थौरगा लापदा तोमथिन होइगे थोंगाल खामे गाड़ी दगी कुमथरा आगा मनुंगदा
ꯇꯣꯝꯊꯤꯟ ꯀꯧꯗꯅ ꯆꯪꯂꯛꯏ꯫ ꯚꯥꯏ ꯚꯥꯏ꯫ ꯇꯣꯝꯊꯤꯟ ꯏꯃꯨꯡꯗꯒꯤ ꯊꯣꯛꯂꯛꯑꯒ ꯃꯈ꯭ꯋꯥꯡ ꯃꯦꯠꯂꯒ ꯒ꯭ꯔꯤꯁꯟꯗ ꯌꯦꯡꯂꯒ ꯂꯩ꯫ ꯒ꯭ꯔꯤꯁꯟ ꯇꯣꯝꯊꯤꯟꯗ ꯌꯦꯡꯂꯒ ꯀꯩꯅꯣ ꯀꯔꯤ ꯃꯤꯠꯌꯦꯡꯅꯣ? ꯇꯣꯝꯊꯤꯟꯅ ꯐꯨꯅꯤꯡꯕꯩ ꯃꯤꯠꯌꯦꯡꯅꯤ꯫ ꯒ꯭ꯔꯤꯁꯟ ꯑꯃꯨꯛ ꯌꯥꯔꯦ ꯀꯣꯟꯅ ꯑꯝꯇ ꯌꯦꯡꯉꯣ ꯆꯠꯂꯁꯤ ꯂꯥꯛꯑꯣ꯫ ꯇꯣꯝꯊꯤꯟꯅ ꯑꯩꯅ ꯉꯁꯥꯏꯗꯒꯤ ꯉꯥꯏꯔꯒ ꯃꯥꯅ ꯁꯨꯛꯂꯥꯛ ꯂꯥꯛꯇ꯭ꯔꯒ ꯍꯧꯖꯤꯛꯇꯒ ꯂꯥꯛꯑꯒ ꯑꯆꯧ ꯁꯥꯕꯤꯔꯤꯌꯦ꯫ ꯅꯪ ꯂꯥꯛꯃꯟꯗꯗꯅ ꯑꯩ ꯐꯤꯔꯣꯟꯒ ꯂꯣꯏ ꯍꯣꯡꯂꯨꯔꯦ, ꯂꯣꯏꯁꯤꯜꯂꯛꯈꯤꯒꯦ ꯉꯥꯏꯌꯣ꯫ ꯒ꯭ꯔꯤꯁꯟꯅ ꯑꯁ ꯅꯪꯉꯣꯟꯗ ꯀꯅꯥꯅ ꯍꯣꯡꯗꯣꯛꯑꯣ ꯍꯥꯏꯒꯦ ꯍꯥ? ꯑꯗꯨ ꯁꯦꯠꯂꯒ ꯂꯥꯛꯑꯣ ꯊꯦꯡꯉꯀꯥꯟꯁꯤꯗ꯫ ꯌꯥꯔꯦ ꯀꯩꯁꯨ ꯇꯧꯗꯦ꯫ ꯇꯣꯝꯊꯤꯟꯅ ꯌꯥꯔꯦ ꯁꯛ ꯍꯥꯏꯕ ꯂꯣꯏꯗ꯭ꯔꯤꯉꯩ ꯏꯃꯨꯡꯂꯣꯝꯗꯒꯤ ꯍꯩꯃꯥ ꯏꯆꯥ ꯂꯥꯛꯏꯗꯅ ꯅꯣꯏꯕꯨ ꯀꯗꯥꯏ ꯆꯠꯇꯣꯏꯅꯣ? ꯒ꯭ꯔꯤꯁꯟ ꯅꯣꯛꯐꯦꯠ ꯇꯧꯅ ꯑꯣꯟꯁꯤꯜꯂꯛꯑꯒ ꯃꯃꯥ ꯁꯨꯝ ꯀꯣꯏꯔꯨꯁꯤꯔ ꯇꯧꯅꯤꯗ꯫ ꯇꯣꯝꯊꯤꯟꯅ ꯑꯃꯨꯛ ꯅꯤꯂꯨ ꯇꯣꯝꯊꯤꯟꯗ ꯑꯣꯟꯁꯤꯜꯂꯛꯑꯒ ꯍꯩꯃꯥ ꯅꯪ ꯉꯁꯥꯏꯗꯒꯤ ꯂꯣꯏꯁꯤꯟꯗ꯭ꯔꯤꯕꯣ? ꯆꯣ ꯑꯝꯇ ꯊꯨꯅ ꯂꯣꯏꯁꯤꯜꯂꯁꯨ ꯆꯠꯂꯣ ꯃꯤ ꯉꯥꯏ ꯂꯩꯔꯒ꯫ ꯒ꯭ꯔꯤꯁꯟꯅ ꯑꯗꯨꯅꯤ ꯃꯥ ꯑꯝꯇ ꯉꯥꯡꯉꯨ ꯈꯔ꯫ ꯇꯣꯝꯊꯤꯟꯅ ꯌꯥꯔꯦꯍꯦ ꯅꯪꯅ ꯁꯣꯏꯔꯤ ꯅꯠꯇ꯭ꯔꯥ? ꯒ꯭ꯔꯤꯁꯟꯅ ꯌꯥꯔꯦ ꯂꯣꯏꯁꯤꯟꯕꯤꯔꯨꯔꯣ ꯉꯥꯏꯖꯔꯝꯃꯒꯦ ꯋꯥꯊꯤ ꯉꯥꯡ ꯂꯩꯔꯅꯨ꯫ ꯇꯣꯝꯊꯤꯟ ꯅꯣꯛꯂꯒ ꯅꯪꯀꯣ ꯍꯥꯏꯔꯒ ꯆꯪꯈ꯭ꯔꯦ꯫ ꯅꯤꯂꯨ ꯅꯣꯛꯂꯒ ꯅꯣꯏ ꯑꯅꯤꯁꯤꯗꯤ ꯆꯞ ꯍꯦꯛ ꯃꯥꯟꯅꯩꯗ꯫ ꯉꯥꯏꯍꯥꯛ ꯂꯩꯔꯒ ꯃꯣꯏ ꯑꯅꯤꯗꯨ ꯇꯣꯝꯊꯤꯟ ꯍꯣꯏꯗꯒꯤ ꯒꯥꯔꯤ ꯊꯧꯗꯨꯅ ꯊꯣꯛꯂꯛꯂꯦ꯫ ꯒ꯭ꯔꯤꯁꯟꯅ ꯀꯥꯏꯗ ꯆꯠꯁꯦ ꯍꯥꯏꯅꯣ? ꯇꯣꯝꯊꯤꯟꯅ ꯃꯣꯏꯔꯥꯡꯗ꯫ ꯅꯣꯏ ꯁꯥꯏꯔꯣꯝꯗ ꯆꯠꯂꯨꯁꯦ ꯍꯥꯏꯔꯣ? ꯃꯣꯏꯔꯣꯝꯗ ꯆꯠꯇ꯭ꯔꯗꯤ ꯀꯥꯏꯗ ꯆꯠꯁꯦ ꯍꯥꯏꯅꯣ ꯕꯣꯟꯙꯨ? ꯒ꯭ꯔꯤꯁꯟꯅ ꯅꯨꯡꯇꯤꯒꯤ ꯀꯣꯂꯦꯖꯇ ꯎꯅ ꯂꯩꯔꯗꯨꯗ ꯉꯔꯥꯡ ꯅꯍꯥꯟꯈꯛ ꯃꯌꯨꯝ ꯆꯠꯈꯤꯕꯗꯨꯗ ꯌꯥꯝ ꯅꯨꯡꯁꯤꯅꯕꯩ ꯃꯑꯣꯡꯅꯤꯅꯦ꯫ ꯇꯣꯝꯊꯤꯟꯅ ꯌꯥꯝ ꯅꯨꯡꯁꯤꯅꯩꯌꯦ ꯅꯪ ꯈꯪꯗ ꯇꯧꯔꯤꯅꯦ, ꯅꯪꯁꯨ ꯍꯌꯦꯡꯋꯥꯏ ꯀꯣꯏꯔꯒ ꯈꯪꯉꯣ꯫ ꯒ꯭ꯔꯤꯁꯟꯅ ꯌꯥꯔꯦ ꯇꯣꯛꯄꯤꯔꯣ ꯅꯥꯀꯣꯡ ꯏ ꯇꯥꯔꯦ꯫ ꯑꯩꯁꯦ ꯃꯣꯏꯔꯥꯡ ꯆꯠꯄꯁꯦ ꯌꯥꯝ ꯇꯟꯕꯅꯦ, ꯅꯪꯅ ꯆꯠꯁꯦ ꯍꯥꯏꯕꯩ ꯆꯠꯄꯤꯔꯕꯅꯤ꯫ ꯑꯩꯈꯣꯏ ꯄꯥꯕꯨꯡꯅ ꯆꯠꯂꯣ ꯍꯥꯏꯔꯗꯤ ꯑꯩ ꯅꯥꯁꯟꯅꯔꯗꯕꯅꯤ꯫ ꯇꯣꯝꯊꯤꯟꯅ ꯍꯣꯏꯅꯦ ꯚꯥꯏ ꯅꯣꯏ ꯃꯣꯏꯔꯥꯡꯗ ꯐꯥꯝ ꯑꯃ ꯂꯩꯀꯣ? ꯇꯣꯝꯊꯤꯟꯅ ꯑꯃꯨꯛ ꯑꯗꯨꯗꯤ ꯑꯩꯈꯣꯏ ꯏꯇꯨꯅ ꯃꯌꯨꯝꯗ ꯂꯩꯔꯗꯤ ꯈꯔ ꯇꯣꯏꯅ ꯆꯠꯄ ꯌꯥꯅꯕ ꯅꯣꯏ ꯐꯥꯝꯒꯤ ꯑꯋꯥꯠ ꯑꯄꯥꯗꯣ ꯑꯩꯈꯣꯏꯅꯤꯅ ꯆꯠꯄꯤꯔꯁꯦ꯫ ꯒ꯭ꯔꯤꯁꯟꯅ ꯉꯝꯃꯔꯣꯏ ꯑꯩꯈꯣꯏ ꯉꯁꯤꯐꯥꯎꯗ ꯅꯪꯅ ꯍꯥꯏꯕꯩ ꯆꯠꯄꯤꯔꯕꯅꯤ꯫ ꯃꯣꯏ ꯑꯅꯤꯗꯣ ꯋꯥꯔꯤ ꯁꯥꯟꯅꯗꯅ ꯒꯥꯔꯤꯗꯣ ꯃꯣꯏꯔꯥꯡꯂꯣꯝꯗ ꯊꯧꯔꯛꯏ꯫ ꯁꯨꯝ ꯊꯧꯔꯛꯄꯗꯒꯤ ꯒ꯭ꯔꯤꯁꯟꯅ ꯅꯇꯨ ꯑꯕꯇꯥꯔ ꯃꯥꯟꯕꯤꯗꯣ ꯂꯥꯛꯑꯦꯅ ꯍꯥꯏꯈꯣ, ꯉꯥꯏꯅꯕ ꯇꯜꯂꯦ ꯃꯣꯏ ꯃꯣꯏꯔꯥꯡꯗꯣ ꯀꯨꯏꯅ ꯂꯩꯕ ꯇꯜꯂꯦꯕ꯫ ꯇꯣꯝꯊꯤꯟ ꯁꯨꯛꯇꯣꯛꯑꯒ ꯏꯇꯨꯕꯨ ꯑꯕꯇꯥꯔ ꯃꯥꯜꯂꯦ ꯀꯥꯏꯅ, ꯅꯁꯛꯇꯨꯒ ꯅꯪꯅ ꯀꯌꯥꯝ ꯐꯖꯔꯗꯅ꯫ ꯒ꯭ꯔꯤꯁꯟ ꯅꯣꯛꯂꯒ ꯁꯥꯎꯀꯁꯨ ꯁꯥꯎꯅꯤꯡꯂꯤ ꯃꯥꯜꯂꯦ, ꯃꯥꯜꯂꯦꯕꯨ ꯃꯥꯜꯂꯦ ꯍꯥꯏꯕꯅꯤ꯫ ꯇꯣꯝꯊꯤꯟꯅ ꯑꯃꯨꯛ ꯑꯣꯍꯣ ꯅꯪ ꯅꯃꯤꯠꯇ ꯑꯕꯇꯥꯔ ꯃꯥꯜꯂꯁꯨ ꯑꯩ ꯃꯤꯠꯇꯗꯤ ꯀꯅꯥꯒꯤ ꯕꯂꯥ ꯁꯣꯃꯥꯗꯒꯤ ꯍꯦꯜꯂꯦꯅ ꯂꯩꯖꯔꯤꯅꯤ, ꯐꯔꯝꯃꯅꯤ ꯁꯤ ꯑꯣꯏꯔꯗꯤ꯫ ꯍꯥꯏꯔꯒ ꯃꯣꯏ ꯑꯅꯤꯃꯛ ꯅꯣꯛꯃꯤꯟꯅꯩ꯫ ꯁꯨꯝ ꯊꯧꯔꯛꯄꯅ ꯃꯣꯏꯔꯥꯡ ꯌꯧꯔꯦ꯫ ꯒꯥꯔꯤꯗꯨ ꯃꯆꯤ ꯑꯃꯗ ꯈꯥꯝꯃꯒ ꯃꯣꯏ ꯑꯅꯤ ꯀꯨꯝꯊꯔꯛꯑꯦ꯫ ꯒ꯭ꯔꯤꯁꯟꯅ ꯐꯣꯟ ꯇꯧꯁꯜꯂꯨ ꯊꯣꯛꯂꯛꯇ꯭ꯔꯤꯕꯅ꯫ ꯇꯣꯝꯊꯤꯟꯅ ꯂꯣꯏꯔꯦ ꯍꯥꯏꯔꯛꯈ꯭ꯔꯕꯅꯤ ꯊꯣꯛꯆꯔꯛꯑꯅꯤ꯫ ꯒ꯭ꯔꯤꯁꯟꯅ ꯑꯃꯨꯛ ꯃꯥꯅ ꯂꯣꯏꯔꯦ ꯍꯥꯏꯗꯣ ꯉꯁꯥꯏ ꯑꯩꯈꯣꯏꯅ ꯊꯣꯛꯂꯛꯄꯗꯒꯤꯅꯤ ꯀꯣ, ꯍꯧꯖꯤꯛꯃꯨꯛ ꯐꯣꯟ ꯇꯧ ꯑꯩꯈꯣꯏ ꯌꯧꯔꯛꯑꯦꯅ, ꯌꯥꯝ ꯀꯨꯏꯅ ꯉꯥꯏꯕ ꯇꯜꯂꯦ ꯃꯣꯏ ꯁ꯭ꯋꯥꯏꯗ꯫ ꯇꯣꯝꯊꯤꯟꯅ ꯉꯥꯏꯕ ꯇꯟꯗꯅꯕ ꯑꯩꯈꯣꯏ ꯁꯥꯏꯒꯤ ꯃꯃꯥꯟꯅꯕꯤ ꯑꯃ ꯁꯦꯝꯕꯤꯔꯒꯦꯁꯨ ꯌꯥꯗꯦ꯫ ꯒ꯭ꯔꯤꯁꯟ ꯑꯃꯨꯛ ꯁꯤꯌꯥ ꯑꯩꯕꯨ ꯅꯨꯄꯤ ꯌꯥꯝ ꯐꯪꯗꯕꯒꯤ ꯃꯑꯣꯡꯗ ꯅꯪꯅ ꯁꯦꯝꯕꯤꯔꯒꯦ ꯍꯥꯏꯔꯒ ꯑꯩꯅ ꯍꯦꯛꯇ ꯀꯣꯏꯒꯗ꯭ꯔꯣ? ꯅꯨꯄꯤ ꯍꯥꯏꯁꯤꯗꯤ ꯃꯤꯅ ꯁꯦꯝꯕꯤꯕ ꯀꯣꯏꯕ ꯌꯥꯗꯦ, ꯑꯩꯅ ꯑꯄꯥꯝꯕꯗꯣ ꯈꯜꯂꯒ ꯀꯣꯏꯒꯗꯕ ꯕꯣꯟꯙꯨ ꯈꯪꯉꯕ? ꯇꯣꯝꯊꯤꯟꯅ ꯑꯗꯨꯗꯤ ꯅꯪꯅ ꯅꯨꯄꯤ ꯀꯣꯏꯌꯨ ꯌꯥꯗ꯭ꯔꯤꯁꯤꯗꯤ ꯅꯪꯅ ꯑꯄꯥꯝꯕ ꯐꯪꯗꯕꯒꯤ ꯑꯣꯏꯔꯦ꯫ ꯒ꯭ꯔꯤꯁꯟ ꯅꯣꯛꯐꯦꯠ ꯇꯧꯔꯒ ꯇꯣꯝꯊꯤꯟꯅ ꯑꯃꯨꯛ ꯑꯗꯣ ꯚꯥꯏ ꯅꯪꯅ ꯄꯥꯝꯗꯧꯕ ꯅꯨꯄꯤꯗꯣ ꯄꯣꯛꯑꯝꯈꯤꯗꯧꯕ ꯃꯥꯟꯗꯦꯕꯣ꯫ ꯍꯣꯏ ꯌꯥꯔꯦ ꯑꯩꯉꯣꯟꯗ ꯈꯥꯏ ꯂꯩꯔꯅꯨ,
ꯍꯧꯖꯤꯛꯐꯥꯎ ꯊꯣꯛꯂꯛꯇꯦ ꯍꯦꯟꯅ ꯑꯗꯨꯗꯨꯁꯨ ꯀꯌꯥꯝ ꯀꯦꯔꯤꯖꯥꯠꯅꯣ ꯈꯪꯗꯦ ꯄꯨꯡꯁꯤꯁꯨ 4 ꯇꯥꯁꯤꯜꯂꯛꯑꯦ ꯑꯝꯇ ꯐꯣꯟ ꯇꯧ ꯍꯥꯏꯕꯅꯤ ꯅꯪꯕꯣ ꯇꯣꯝꯊꯤꯟ ꯃꯥꯒꯤ ꯐꯣꯟꯗꯨ ꯂꯧꯊꯣꯛꯑꯒ ꯂꯥꯡꯂꯦꯟ ꯊꯥꯕ ꯅꯝꯕꯔꯗꯨꯗ ꯀꯣꯜ ꯇꯧꯁꯤꯜꯂꯤ ꯉꯥꯏꯍꯥꯛ ꯔꯤꯡ ꯆꯠꯂꯝꯃꯒ ꯄꯥꯏꯈꯠꯂꯛꯏ ꯍꯜꯂꯣ ꯇꯣꯝꯊꯤꯟꯅ ꯊꯣꯛꯂꯛꯇ꯭ꯔꯤꯕꯣ ꯑꯩ ꯁꯣꯝꯗ ꯒ꯭ꯔꯤꯁꯟꯅ ꯂꯥꯟꯗꯥ ꯂꯩꯔꯤ ꯂꯥꯡꯂꯦꯟꯅ ꯊꯣꯛꯂꯛꯑꯦ ꯃꯤ ꯏꯃꯥꯟꯅꯕꯤ ꯑꯃꯒ ꯊꯣꯛꯂꯛꯀꯦꯅ ꯃꯥ ꯂꯣꯏꯁꯤꯟꯕ ꯉꯥꯏꯔꯝꯃꯤꯅꯦ ꯊꯣꯛꯂꯛꯑꯦ ꯑꯝꯇ ꯂꯥꯟꯗꯣ ꯀꯣꯟꯅ ꯇꯧ ꯍꯥꯏꯌꯨ ꯇꯣꯝꯊꯤꯟꯅ ꯑꯣ ꯌꯥꯔꯦ ꯁꯠ ꯁꯠ ꯊꯣꯛꯂꯛꯑꯣ ꯑꯩꯈꯣꯏꯅ ꯍꯦꯛ ꯉꯥꯏꯐꯝꯗꯨꯗ ꯂꯩꯔꯦ ꯑꯗꯣꯝꯗ ꯂꯥꯛꯑꯣ ꯂꯥꯡꯂꯦꯟꯅ ꯍꯣꯏ ꯍꯣꯏ ꯂꯥꯛꯑꯦ ꯍꯥꯏꯔꯒ ꯐꯣꯟꯗꯨ ꯊꯝꯈ꯭ꯔꯦ ꯇꯣꯝꯊꯤꯟ ꯒ꯭ꯔꯤꯁꯟꯗ ꯑꯣꯟꯁꯤꯜꯂꯛꯑꯒ ꯑꯣ ꯊꯣꯛꯂꯛꯑꯦꯌꯦ ꯌꯧꯔꯛꯑꯅꯤ ꯉꯥꯏꯍꯥꯛ ꯂꯩꯔꯒ ꯂꯥꯡꯂꯦꯟ ꯍꯣꯏꯁꯨ ꯌꯧꯔꯛꯏ ꯂꯥꯡꯂꯦꯟꯅ ꯁꯥꯎ ꯌꯥꯗꯦꯍꯦ ꯚꯥꯏ ꯒ꯭ꯔꯤꯁꯟ ꯈꯔ ꯊꯦꯡꯗꯣꯛꯈ꯭ꯔꯦ ꯒ꯭ꯔꯤꯁꯟꯅ ꯁꯥꯎꯗꯦ ꯂꯥꯡꯂꯦꯟꯅ ꯑꯃꯨꯛ ꯍꯣꯏ ꯋꯥꯔ ꯇꯧꯕ ꯈꯛꯇꯅꯦ ꯍꯥꯏꯌꯣ ꯁꯤ ꯍꯥꯏꯔꯒ ꯅꯣꯛꯏ ꯒ꯭ꯔꯤꯁꯟ ꯇꯣꯝꯊꯤꯟꯗ ꯌꯦꯡꯂꯒ ꯑꯩꯗꯤ ꯀꯩꯁꯨ ꯍꯥꯏꯖꯗꯦ ꯅꯣꯏ ꯍꯦꯔꯣꯁꯤꯅ ꯅꯪ ꯎꯅꯤꯡꯃꯟꯗꯅ ꯈꯔ ꯊꯨꯅ ꯊꯣꯛꯂꯛꯅꯕ ꯍꯥꯏꯔꯤꯅꯤ ꯍꯥꯏꯔꯒ ꯇꯣꯝꯊꯤꯟꯗ ꯅꯣꯛꯐꯦꯠ ꯇꯧꯅ ꯑꯣꯟꯁꯤꯜꯂꯒ ꯃꯤꯠꯆꯤ ꯈꯠꯆꯤꯜꯂꯤ ꯇꯣꯝꯊꯤꯟ ꯅꯣꯛꯂꯒ ꯍꯣꯏ ꯑꯩꯅ ꯍꯥꯏꯕꯅꯤ ꯃꯤꯅ ꯍꯥꯏꯕ ꯂꯧꯔꯨꯕ ꯑꯩꯒꯤ ꯏꯔꯥꯟꯅꯤ ꯃꯣꯏꯁꯨ ꯉꯥꯏꯍꯥꯛ ꯋꯥꯔꯤ ꯁꯥꯟꯅꯔꯦ ꯅꯨꯃꯤꯠ ꯇꯥꯁꯤꯜꯂꯛꯄꯒꯤ ꯈꯨꯂꯪ ꯀꯥꯟꯅꯔꯛꯄ ꯃꯇꯝꯅꯤ ꯇꯣꯝꯊꯤꯟ ꯍꯣꯏꯁꯨ ꯂꯥꯡꯂꯦꯟ ꯎꯅꯔꯝꯂꯒ ꯊꯣꯛꯂꯛꯄꯗ ꯍꯟꯗꯛꯇꯤ ꯇꯣꯝꯊꯤꯟꯅ ꯑꯣꯏꯅ ꯒꯥꯔꯤꯗꯨ ꯊꯧꯔꯦ ꯒ꯭ꯔꯤꯁꯟꯅ ꯚꯥꯏ ꯑꯁꯤ ꯗꯨꯀꯥꯟꯁꯤꯗꯒꯤ ꯏꯁꯤꯡ ꯑꯝꯇ ꯂꯧꯈꯤꯒꯦ ꯇꯣꯝꯊꯤꯟꯅ ꯍꯣꯏ ꯍꯥꯏꯔꯒ ꯒꯥꯔꯤꯗꯨ ꯈꯥꯝꯃꯤ ꯑꯗꯨꯒ ꯗꯨꯀꯥꯟꯗꯒꯤ ꯏꯁꯤꯡ ꯂꯧꯔꯒ ꯑꯣꯟꯊꯣꯔꯛꯄꯗ ꯅꯨꯄꯤ ꯑꯃꯗ ꯊꯦꯡꯖꯤꯜꯂꯤ ꯏꯃꯥ ꯒ꯭ꯔꯤꯁꯟꯅ ꯑꯣ ꯁꯣꯛꯄ꯭ꯔꯣ ꯑꯩ ꯎꯍꯧꯗꯕꯅꯤ ꯅꯨꯄꯤꯗꯨ ꯃꯃꯥꯏ ꯅꯣꯟꯈꯠꯂꯛꯏ ꯀꯩꯁꯨ ꯀꯥꯏꯗꯦꯗ ꯅꯨꯄꯤꯗꯨ ꯂꯧ ꯀꯥꯔꯛꯄꯒꯤ ꯃꯃꯥꯏꯗꯨꯁꯨ ꯆꯟꯗꯣꯜ ꯇꯩꯔꯤ ꯃꯈꯣꯡ ꯃꯈꯨꯠ ꯂꯩꯈꯣꯝ ꯉꯥꯛꯇꯅꯤ ꯃꯀꯣꯛꯇꯁꯨ ꯀꯣꯛꯁꯦꯠ ꯌꯦꯠꯂꯤ ꯃꯃꯥꯏꯗꯨ ꯍꯨꯃꯥꯡ ꯁꯧꯔꯨꯕꯒꯤ ꯇꯩꯔꯤꯕ ꯆꯟꯗꯣꯜꯗꯨ ꯃꯆꯤ ꯀꯣꯛꯏ ꯉꯧꯔꯣꯛ ꯉꯧꯕ ꯀꯨꯆꯨꯗꯨꯗ ꯂꯩꯈꯣꯝ ꯇꯩꯕꯗꯨ ꯀꯌꯥꯗ ꯄꯛꯆꯔꯤꯕ ꯒ꯭ꯔꯤꯁꯟ ꯃꯌꯥ ꯎꯝꯁꯤꯟꯅꯤ ꯀꯥꯎꯈꯩ ꯅꯨꯄꯤꯗꯨꯗ ꯑꯗꯨꯝ ꯌꯦꯡꯉꯒ ꯂꯩꯈ꯭ꯔꯦ ꯈꯪꯍꯧꯗꯦ ꯃꯆꯤꯟꯗ ꯁꯠ ꯍꯥꯏꯔꯨꯏ ꯀꯔꯤꯅꯣ ꯑꯩꯕꯨ ꯃꯪꯂꯣ ꯇꯥꯏꯕꯪꯂꯣ ꯅꯨꯄꯤꯗꯨ ꯃꯉꯣꯟꯗ ꯌꯦꯡꯂꯛꯄꯗꯨꯗ ꯏꯀꯥꯏꯕꯩ ꯃꯃꯥꯏꯗꯨ ꯂꯩꯔꯒ ꯈꯥꯡꯉꯤ ꯒ꯭ꯔꯤꯁꯟꯗꯤ ꯅꯨꯄꯤꯗꯨꯅ ꯏꯀꯥꯏꯗꯅ ꯇꯧꯕꯗꯨ ꯃꯉꯣꯟꯗ ꯍꯦꯟꯅ ꯏꯍꯨꯜ ꯑꯃ ꯍꯥꯞꯂꯔꯦ ꯅꯨꯄꯤꯗꯨ ꯒ꯭ꯔꯤꯁꯟꯅ ꯃꯉꯣꯟꯗ ꯌꯦꯡꯂꯛꯄꯗꯨꯗ ꯏꯀꯥꯏꯕꯣꯏ ꯀꯩꯑꯣꯏ ꯈꯪꯉꯥꯏ ꯍꯥꯏꯔꯛꯏ ꯄꯣꯠ ꯑꯝꯇ ꯂꯧꯒꯦ ꯒ꯭ꯔꯤꯁꯟ ꯈꯪꯕꯣꯏ ꯀꯩꯕꯣꯏ ꯅꯨꯄꯤꯗꯨꯗ ꯑꯣꯟꯁꯤꯜꯂꯒ ꯑꯣ ꯌꯥꯅꯤꯌꯦ ꯍꯥꯏꯔꯒ ꯈꯔ ꯍꯟꯗꯣꯛꯏ ꯅꯥꯀꯟꯗꯒꯤ ꯅꯨꯄꯤ ꯑꯃꯅ ꯅꯤꯡꯉꯣꯜ ꯂꯣꯏꯗ꯭ꯔꯤꯕꯣ ꯅꯤꯡꯉꯣꯜ ꯃꯃꯥꯏꯗꯨ ꯂꯩꯊꯣꯛꯂꯛꯂꯒ ꯅꯦꯅꯦ ꯂꯣꯏꯔꯦ ꯂꯥꯛꯑꯒꯦ ꯍꯥꯏꯔꯒ ꯄꯣꯠꯁꯤꯡꯗꯨ ꯂꯧꯔꯦ ꯑꯗꯨꯒ ꯗꯨꯀꯥꯟ ꯐꯝꯕꯤꯗꯨꯗ ꯑꯣꯟꯁꯤꯜꯂꯒ ꯏꯅꯝꯃ ꯑꯩꯒꯤꯁꯤ ꯀꯌꯥ ꯇꯥꯔꯦ ꯗꯨꯀꯥꯟ ꯐꯝꯕꯤꯗꯨꯅ 100 ꯇꯥꯔꯦ ꯅꯤꯡꯉꯣꯜ ꯄꯩꯁꯥ ꯄꯤꯔꯝꯃꯒ ꯈꯥꯎꯗꯨ ꯄꯨꯔꯒ ꯒ꯭ꯔꯤꯁꯟꯗ ꯍꯥꯏꯐꯦꯠ ꯌꯦꯡꯂꯝꯂꯒ ꯆꯠꯈ꯭ꯔꯦ ꯒ꯭ꯔꯤꯁꯟ ꯑꯗꯨꯃꯛ ꯅꯨꯄꯤꯗꯨꯅ ꯆꯠꯈꯤꯕꯗꯨ ꯌꯦꯡꯉꯒ ꯃꯆꯤꯟꯗ ꯁꯣꯜꯂꯛꯏ ꯅꯤꯡꯉꯣꯜ ꯍꯥꯏꯕ ꯑꯗꯨ ꯍꯥꯏꯔꯒ ꯅꯣꯛꯐꯦꯠ ꯇꯧꯏ ꯅꯥꯀꯟꯗꯒꯤ ꯇꯣꯝꯊꯤꯟꯅ ꯀꯩꯅꯣ ꯏꯁꯤꯡ ꯂꯧꯅꯤꯅ ꯆꯠꯈ꯭ꯔꯒ ꯁꯤꯗ ꯅꯣꯛ ꯂꯩꯔꯝꯃꯤꯁꯤꯅ ꯒ꯭ꯔꯤꯁꯟꯅ ꯈꯪꯉꯤꯍꯦ ꯈꯔ ꯇꯞꯅ ꯉꯥꯡꯕ ꯌꯥꯗ꯭ꯔꯣ ꯑꯩ ꯅꯥ ꯄꯪꯗꯤꯌꯦ ꯈꯪꯂꯥꯎ ꯂꯥꯎꯔꯛꯏꯗꯣ ꯅꯪ ꯒꯨꯂꯤ ꯆꯥꯔꯛꯇꯕ꯭ꯔꯣ ꯇꯣꯝꯊꯤꯟꯅ ꯑꯩꯅ ꯉꯁꯥꯏꯗꯒꯤ ꯀꯧꯔꯒ ꯃꯥꯅ ꯃꯊꯟꯇ ꯅꯣꯛ ꯂꯩꯔꯦ ꯌꯦꯡꯉꯨꯅꯦ ꯏꯕꯨꯡꯉꯣ ꯅꯪꯅꯤ ꯒꯨꯂꯤ ꯆꯥꯔꯛꯇ꯭ꯔꯤꯁꯦ ꯒ꯭ꯔꯤꯁꯟꯅ ꯌꯥꯔꯦ ꯉꯥꯡ ꯂꯩꯔꯅꯨ ꯆꯠꯁꯤꯜꯂꯛꯑꯣ ꯇꯣꯝꯊꯤꯟꯅ ꯃꯥꯅꯒ ꯆꯨꯝ ꯁꯥꯔꯒ ꯆꯠꯈꯤꯌꯦ ꯃꯣꯏ ꯑꯅꯤ ꯒꯥꯔꯤꯗꯨ ꯊꯧꯗꯨꯅ ꯂꯥꯛꯏ ꯒ꯭ꯔꯤꯁꯟ ꯒꯥꯔꯤ ꯃꯅꯨꯡꯗ ꯋꯥꯒ ꯑꯃꯇ ꯉꯥꯡꯗꯦ ꯅꯣꯛꯐꯦꯠꯀ ꯇꯧꯔꯒ ꯂꯩ ꯇꯣꯝꯊꯤꯟ ꯃꯊꯟꯇ ꯈꯜꯂꯤ ꯀꯔꯤꯅꯣ ꯃꯁꯤꯕꯣ ꯉꯥꯎꯔꯖꯥꯠꯂꯣ ꯃꯊꯟꯇꯒ ꯅꯣꯛꯏꯁꯤꯅ ꯀꯔꯤꯅꯣ ꯅꯨꯄꯥꯁꯤ ꯋꯥꯒ ꯑꯝꯇ ꯉꯥꯡꯈꯤꯗ꯭ꯔꯦꯅ ꯅꯊꯟꯇꯒ ꯅꯣꯛꯇꯅ ꯇꯧꯔꯤꯗꯨꯕꯣ ꯑꯩꯁꯨ ꯈꯤꯇ ꯅꯣꯛꯒꯦ ꯃꯔꯝꯗꯣ ꯍꯥꯏꯔꯛꯑꯣ ꯒ꯭ꯔꯤꯁꯟꯅ ꯑꯉꯥꯡꯅ ꯁꯤꯒꯨꯝꯕ ꯈꯪꯕ ꯌꯥꯗꯦ ꯒꯥꯔꯤꯗꯣ ꯑꯗꯨꯝ ꯊꯧꯐꯝ ꯊꯣꯛꯄ ꯊꯧ ꯃꯤꯅ ꯅꯣꯛꯄ ꯌꯦꯡ ꯂꯩꯌꯨ ꯍꯥꯏꯗꯦ
Tomthinna Kari Angang Onkraba Hairubaina Lamba Taraba Ningol Mayum Yorokpada Numit Tare Waman Kidana Mangondari Duda Phami Masadusu Wabai Pop Tare Imungdagi Resmi Thola Aga Nangdi Halakbaga Sida Phami Oire Imungda Thaba Inkhang Loisinbaga Yautakai Ningol Tapna Inama Ay halakpada ngairi Waya na ngayhak phambane Resmina Long ngayhak kumubagi wari ni neha Waba na sidoramani Tawtholakpaga Chatholakpaga Jojo Swayda yeningde Chaka thongnu cho Ay thongba ngamoy Noi tamo halaani Hairaga imungda changkre Ningol Mana changkre do Yenglaga hogalai Ma waba na di loirabani Adubu Iru Maitha Jaraga Chak Thongba Changkre Somdana Sanahalna Hey Mama Nachadu Kadai Chatni Hairami Hojipau Halaktrisa Leimana Aingwandadi Asaiboktani Hairambani Sanahalna mo Mama Nangwena Chailakaniko Yam Haipa Sadana Chalhanbagi Leimana Aingwanda loi tanarani Nachanupaduna marona ma haina yadabane Mapana marona ma Sanahal gari yenglaga Pung taruk tadawri basi Hauji phawa halakteba Masi angang say Nangna loi manghalabane Angang duna haibada yadana Ngang dana magi kada changkre Leima mapuroi bana changkre do yenglaga Masi angang say Ay nangal o haikibane ba Kaino ba hojipau halakteba Mapa laktrangida halauna haikrine ba Mapa na ngangaso ingwanda Macha na ngangaso ingwanda Mapa na marolama Macha na marolama Ay piyalabane Ngangli ngayduda Gate lomdagi hon khongbagi makol tabada Leima mapa lomda chenthoraki Grisen gari dagi kumtharaklaga Mamagi manakta nokmi tawraga changlai Ma Ngasidi khara thengdokre Pabung na ngangnadi Mahana khara hainabiyo Leima Machada yenglaga Ngangbabu ngangkhrabani Nang chatpadane Aingwanda su ngangba yaurabani Aina ngasai na haidro Noi pabung halaktringida halaona Grisen Mamada konsilaga Yada tawri nemi Ngahan khaydi tawdabani Ngasi khakta sibu Leimana Oh yare Aingwanda kadarga tawrano Cho na pinaron ko cho Grisen na Hoy Balem nungsibi Kaida chaloy no Asuk thengna halay sa Grisen tap na Babu Ay murang na chalo bane Sanahal ngak na Ay na chalo zodi yadraga Ngasi na kaidaw ba chaloy ba Sum chalo bane Sanahal Machada yenglaga Kana chaloy ba Tomthinga chaloy bane babu Noyani di kaidaw ba chaloy ba Sum Tomthingi Haiba loidringay mama na Hokoy ba chaloy niye Yare angang sida ngang lereno Jo thoy ba na phinaron go hongluro Sanahal Leimada mu onsilaga Nangwanda hangma nate ko Yam hai pasarakano Leimana hangisu horen tapna hango Machada mu onsilaga Jojo na phiga do hongluro Mama chak chana semagi Sanahal magi nupida yenglaga Nangna ne angang say Marak thatna Leimana horen ko na sanarase Mamaga mapaga ngang dana lehori Grisen su magi karom da kakhatkre Aduga mafi maron du hongdoklaga Masado fresh oithoi Tawel lama setlaga mirror mamang du da lepi Aduga ngasai thengnarakiba nupi du ningsinglai Mathanta sole Ngasai ge du phajaba nupi du kari laina sarakpano Mamu phajaba nupi amukta uje Khusemgi yeksinbase yaudaba maitho Maminta urai ngasai mana yengbada nupi duna ikai bagi mamai do leiduna leibadu
ꯅꯨꯄꯤꯗꯨꯅ ꯃꯉꯣꯟꯗ ꯃꯃꯤꯠ ꯑꯅꯤꯗꯨꯅ ꯏꯀꯥꯏꯅ ꯌꯦꯡꯕ. ꯒ꯭ꯔꯤꯁꯟ ꯃꯣꯃꯣꯟ ꯅꯣꯛꯏ, ꯃꯆꯤꯟꯗ ꯁꯣꯜꯂꯤ. ꯅꯤꯡꯉꯣꯜ. ꯇꯥꯟꯖꯥꯗꯨꯗ ꯃꯃꯥꯅ ꯀꯧꯔꯛꯏ. ꯊꯣꯏꯕ, ꯆꯥꯛ ꯆꯥꯅꯕ ꯇꯧꯔꯁꯦ. ꯃꯃꯥꯅ ꯑꯗꯨꯝꯅ ꯍꯥꯏꯔꯛꯄꯗꯨꯗ ꯁꯥꯒꯠꯂꯝꯕ ꯋꯥꯈꯜꯒ ꯄꯨꯡꯆꯥꯏ. ꯒ꯭ꯔꯤꯁꯟꯅ ꯑꯁ, ꯃꯨꯠꯀ ꯂꯣꯏ ꯀꯥꯏꯍꯦ. ꯃꯃꯥꯗ ꯑꯃꯨꯛ ꯑꯣꯟꯁꯤꯜꯂꯒ ꯂꯥꯛꯑꯦ ꯍꯥꯏꯔꯒ ꯗ꯭ꯔꯦꯁ ꯁꯦꯠꯆꯤꯜꯂꯒ ꯃꯈꯥꯗ ꯀꯨꯝꯊꯔꯛꯏ. ꯒ꯭ꯔꯤꯁꯟ ꯁꯅꯥꯍꯜ ꯑꯃꯗꯤ ꯂꯩꯃꯒꯤ ꯑꯃꯠꯇ ꯄꯣꯛꯆꯕ ꯃꯆꯥꯅꯤ. ꯁꯅꯥꯍꯜ DGP ꯑꯣꯏꯅ ꯊꯕꯛ ꯄꯨꯔꯤ. ꯂꯩꯃ ꯃꯅꯤꯄꯨꯔꯗ ꯈ꯭ꯋꯥꯏꯗꯒꯤ ꯃꯃꯤꯡ ꯆꯠꯄ ꯁ꯭ꯀꯤꯟꯒꯤ ꯗꯣꯛꯇꯔꯅꯤ. ꯒ꯭ꯔꯤꯁꯟꯅ DMꯗ BSc ꯁꯦꯀꯦꯟ ꯏꯌꯔ ꯇꯝꯂꯤꯕꯅꯤ. ꯒ꯭ꯔꯤꯁꯟ ꯌꯥꯝ ꯆꯝꯕ ꯅꯨꯄꯥꯅꯤ. ꯃꯄꯥꯅ ꯃꯥꯕꯨ ꯃꯄꯥꯟꯂꯣꯝꯗ ꯇꯝꯅꯕ ꯍꯣꯠꯅꯕꯅꯤ. ꯑꯗꯨꯕꯨ